ꯑꯣꯅꯔꯦꯕꯜ ꯒꯕꯔꯅꯔꯒꯤꯗ ꯑꯩ ꯆꯪꯖꯔꯨꯕꯅꯤ꯫ ꯑꯗꯣ ꯑꯣꯅꯔꯦꯕꯜ ꯒꯕꯔꯅꯔꯒ ꯎꯅꯔꯦ꯫ ꯑꯩ ꯃꯉꯣꯟꯗ, "ꯁꯥꯔ, ꯍꯧꯖꯤꯛ ꯊꯣꯛꯏꯕ ꯊꯧꯗꯣꯛꯁꯤ ꯏꯁꯥꯡ ꯁꯤꯠꯅ ꯀꯟꯅꯁꯨ ꯍꯣꯠꯅꯕꯤꯔꯤ, ꯑꯗꯨꯕꯨ ꯍꯦꯟꯅ ꯐꯖꯅ ꯀꯟꯅ ꯍꯣꯠꯅꯍꯟꯅꯤꯡꯉꯤ꯫ ꯇꯝꯄꯥꯛꯀꯤ ꯃꯤꯁꯤꯡ, ꯃꯔꯨꯑꯣꯏꯅ ꯃꯩꯇꯩꯁꯤꯡꯅ ꯍꯥꯏꯋꯦꯁꯤꯡꯗ ꯆꯠꯄ ꯌꯥꯗ꯭ꯔꯤꯕ ꯁꯤꯃ ꯑꯊꯨꯕ ꯃꯇꯝꯗ ꯑꯩꯈꯣꯏ ꯀꯩꯅꯣ ꯀꯩꯅꯣ ꯇꯧꯔꯒ ꯍꯥꯡꯉꯒ ꯆꯠꯍꯟꯕ ꯄꯥꯝꯃꯤ꯫ ꯑꯗꯒꯤ ꯕꯣꯠ ꯀꯝꯃꯨꯅꯤꯇꯤꯒꯤ IDPꯒꯤ ꯃꯌꯨꯝ ꯊꯥꯗꯣꯛꯑꯒ ꯂꯩꯔꯤꯕꯁꯤꯡꯁꯤ ꯑꯌꯥ ꯑꯌꯥꯕ ꯃꯐꯝꯗ ꯌꯥꯝ ꯊꯨꯅ ꯍꯟꯖꯤꯟꯍꯟꯕ ꯃꯊꯧ ꯇꯥꯅꯤ꯫ ꯑꯗꯨꯒ ꯂꯩꯔꯤꯕ ꯈꯨꯠꯂꯥꯏ ꯄꯥꯏꯕꯁꯤꯡ, ꯕꯣꯠ, ꯃꯁꯤ ꯗꯤꯁꯑꯥꯔꯝ ꯇꯧꯕ, ꯃꯗꯨꯗ ꯄ꯭ꯔꯥꯏꯌꯣꯔꯤꯇꯤ ꯑꯍꯨꯝꯁꯤ ꯄꯤꯍꯟꯅꯤꯡꯉꯤ" ꯍꯥꯏꯗꯅ, "ꯃꯥ ꯑꯩꯁꯨ ꯄꯤꯔꯤ, ꯑꯩ ꯀꯟꯅ ꯍꯣꯠꯅꯔꯤ" ꯍꯥꯏꯗꯅ ꯑꯗꯨꯃꯥꯏꯅ ꯇꯧꯅꯔꯝꯃꯦ꯫ ꯑꯗꯣ ꯍꯧꯖꯤꯛ ꯊꯣꯛꯏꯕ ꯕꯁꯀꯤ ꯃꯇꯥꯡꯒꯤꯗꯨꯃ ꯃꯥꯁꯨ ꯌꯥꯝ ꯅꯨꯡꯉꯥꯏꯍꯧꯗꯦ꯫ ꯀꯃꯥꯏꯅ ꯇꯧꯗꯅ ꯀꯝꯃꯨꯅꯤꯀꯦꯁꯟ ꯒꯦꯞ ꯂꯩꯔꯤꯅꯣ, ꯀꯃꯥꯏꯅ ꯇꯧꯗꯅ, ꯑꯩꯁꯨ ꯌꯥꯝ ꯅꯨꯡꯉꯥꯏꯇꯦ ꯃꯗꯨ꯫ ꯑꯗꯨꯅ ꯑꯩꯅ ꯐꯖꯅ ꯀꯧꯔꯒ ꯎꯅꯔꯒ ꯋꯥꯔꯤ ꯋꯥꯇꯥꯏ ꯁꯥꯕꯤꯔꯒ ꯁꯦꯇꯜꯃꯦꯟ ꯑꯃ ꯇꯧꯕꯤꯔꯒ ꯇꯧꯕꯤꯌꯨ꯫ ꯃꯌꯥꯝ ꯂꯣꯏꯅ ꯅꯨꯡꯉꯥꯏꯅꯗꯦ꯫ ꯏꯚꯟ ꯑꯩꯃꯛꯁꯨ ꯅꯨꯡꯉꯥꯏꯇꯗꯅ ꯑꯩ ꯁꯣꯁꯤꯌꯦꯜ ꯃꯦꯗꯤꯌꯥꯗ ꯑꯩ ꯀꯟꯗꯦꯝ ꯇꯧꯖꯈꯤꯕꯅꯤ꯫ ꯑꯗꯨ ꯍꯥꯏꯗꯅ ꯑꯩ ꯍꯥꯏꯖꯔꯝꯕꯅꯦ꯫ ꯑꯗꯨ ꯃꯥꯅꯁꯨ, "ꯑꯩ ꯌꯥꯝ ꯀꯟꯅ ꯑꯊꯨꯕ ꯃꯇꯝꯗ ꯃꯣꯏꯒ ꯐꯥꯎꯅꯔꯤ, ꯐꯥꯎꯅꯔꯒ ꯀꯔꯥꯏ ꯀꯔꯥꯏꯗ ꯀꯔꯤꯅꯣ, ꯋꯥꯍꯩ ꯋꯥꯇꯥ ꯀꯔꯤ ꯁꯣꯏꯈꯤꯕꯅꯣ, ꯀꯃꯥꯏꯅ ꯇꯧꯕꯅꯣ, ꯈꯔ ꯁꯦꯝꯗꯣꯛ ꯁꯦꯝꯖꯤꯟ ꯇꯧꯔꯒ, ꯁꯦꯝꯗꯣꯛ ꯁꯦꯝꯖꯤꯟ ꯇꯧꯔꯒ ꯌꯥꯅꯅꯕ ꯑꯩ ꯍꯣꯠꯅꯔꯤ" ꯍꯥꯏꯅ ꯃꯥꯅ ꯑꯗꯨꯃꯥꯏꯅ ꯇꯝꯃꯦ꯫ ꯑꯩ ꯑꯊꯨꯕ ꯃꯇꯝꯗ ꯗꯦꯜꯂꯤꯗ ꯃꯣꯏꯁꯨ ꯂꯩꯕꯅꯤꯅ ꯃꯣꯏꯁꯨ ꯌꯥꯅꯔꯛꯀꯗꯧꯕ, ꯆꯦ ꯆꯥꯡ ꯌꯥꯅꯕꯒꯤ ꯊꯣꯛꯅꯔꯛꯀꯗꯧꯕ ꯃꯥꯟꯕꯒꯤ ꯐꯤꯕꯝꯁꯨ ꯂꯩ꯫ ꯑꯩꯅ ꯌꯥꯔꯤꯉꯩ ꯌꯥꯝ ꯊꯨꯅ ꯌꯥꯅꯕꯤꯌꯨ, ꯄ꯭ꯔꯖꯥꯁꯤꯡ, ꯏꯃꯥ ꯏꯕꯦꯜꯁꯤꯡ ꯔꯦꯂꯤ ꯆꯠꯄ ꯈꯣꯠꯄꯁꯤꯗ ꯑꯁꯣꯛ ꯑꯄꯟ ꯌꯥꯎꯔꯒꯗꯤ ꯐꯔꯣꯏꯅ ꯑꯗꯨꯝ ꯍꯥꯏꯖꯔꯝꯃꯤ꯫ ꯌꯥꯝ ꯃꯔꯨ ꯑꯣꯏꯅ ꯑꯩꯅ ꯁꯤꯁꯨ ꯑꯣꯏꯔꯦ꯫ ꯑꯗꯨꯒ ꯑꯩꯅ ꯉꯁꯤ ꯌꯥꯝꯅ ꯃꯔꯨ ꯑꯣꯏꯅ ꯑꯩꯅ ꯑꯣꯅꯔꯦꯕꯜ ꯒꯕꯔꯅꯔ ꯎꯅꯕ ꯆꯠꯄꯒꯤ ꯌꯥꯝꯅ ꯑꯆꯧꯕ ꯃꯔꯝ ꯑꯃꯗꯤ, ꯑꯩꯈꯣꯏ ꯅꯍꯥꯟ ꯍꯣꯝ ꯃꯤꯅꯤꯁꯇ꯭ꯔꯤꯅ ꯅꯍꯥꯟꯈꯩꯗꯤ ꯑꯩꯅ ꯁꯨꯝ ꯈꯟꯕꯗ ꯃꯣꯏ ꯔꯣꯍꯤꯡꯒ꯭ꯌꯥ, ꯔꯣꯍꯤꯡꯒ꯭ꯌꯥꯅ ꯍꯥꯏꯔꯒ ꯂꯩꯔꯝꯕꯅꯤ꯫ ꯑꯗꯣ ꯉꯔꯥꯡ ꯅꯍꯥꯟꯒꯤ ꯁ꯭ꯇꯦꯠꯃꯦꯟ ꯑꯃ ꯊꯣꯛꯂꯛꯄ ꯃꯇꯝꯗ ꯁ꯭ꯇꯦꯠ ꯄꯨꯝꯅꯃꯛꯇ ꯀꯧꯔꯛꯄꯗ ꯕꯪꯒ꯭ꯂꯥꯗꯦꯁꯤ ꯑꯃꯗꯤ ꯃ꯭ꯌꯥꯟꯃꯥꯔꯤꯁ ꯏꯂꯤꯒꯦꯜ ꯏꯃꯤꯒ꯭ꯔꯦꯟꯠꯁꯤꯡ ꯊꯥ ꯑꯃꯒꯤ ꯃꯅꯨꯡꯗ ꯈꯟꯗꯣꯛꯑꯣ ꯍꯥꯏꯅ ꯍꯥꯏꯔꯛꯄꯗꯣ, ꯃꯗꯨꯗꯩꯗ ꯑꯩꯁꯦ ꯍꯔꯥꯎꯃꯟꯈꯤꯗꯅ ꯍꯥꯏꯇꯥꯔꯦ꯫ ꯍꯔꯥꯎꯕ ꯍꯥꯏꯗꯤ ꯅꯍꯥꯟꯈꯩꯗꯤ ꯑꯩꯈꯣꯏꯅ ꯍꯥꯏꯔꯤꯕꯁꯦ ꯑꯩꯈꯣꯏ ꯈꯛꯇꯅ ꯍꯥꯏꯖꯤꯜꯂꯕꯗꯧꯅ, ꯏꯂꯤꯒꯦꯜ ꯏꯃꯤꯒ꯭ꯔꯦꯟꯁꯤ ꯃ꯭ꯌꯥꯟꯃꯥꯔꯔꯣꯝꯗꯒꯤꯁꯤ ꯂꯥꯛꯇꯅ ꯍꯦꯛꯇ ꯍꯥꯏꯖꯤꯜꯂꯕꯗꯧꯅ ꯈꯜꯂꯕ꯭ꯔꯥ, ꯁꯦꯟꯇꯔꯅ ꯃ꯭ꯌꯥꯟꯃꯥꯔꯁꯤꯕꯨ ꯏꯄꯟ ꯄꯟꯕꯤꯗꯦꯅ ꯈꯜꯂꯒ ꯂꯩꯖꯔꯝꯕꯅꯤ ꯍꯥꯏꯖꯔꯤꯕꯀꯣ꯫ ꯑꯗꯣ ꯅꯍꯥꯟꯗꯤ ꯑꯗꯨꯒꯤ ꯆꯦꯗꯨ ꯊꯣꯛꯂꯛꯇꯅ ꯃ꯭ꯌꯥꯟꯃꯥꯔꯤꯁ ꯑꯃꯗꯤ ꯕꯪꯒ꯭ꯂꯥꯗꯦꯁꯤꯁꯤꯡ ꯈꯟꯗꯣꯛꯎ ꯊꯥ ꯑꯃ ꯃꯅꯨꯡꯗ ꯍꯥꯏꯕꯗꯨꯗ ꯑꯩ ꯁꯤꯒꯤ ꯆꯦ ꯆꯥꯡ ꯃꯌꯥꯝꯁꯦ ꯄꯨꯔꯒ ꯍꯥꯏꯕ ꯑꯩ ꯆꯠꯆꯔꯨꯕꯅꯦ꯫ ꯁꯤꯗꯩꯗ ꯑꯩ ꯃꯉꯣꯟꯗ ꯆꯤꯊꯤ ꯑꯃ ꯑꯩꯒꯤ ꯁꯥꯏꯠꯇꯒꯤ ꯑꯩ ꯂꯦꯇꯔ ꯑꯃ ꯄꯤꯖꯔꯝꯃꯤ꯫ ꯁꯤꯒꯤ ꯂꯦꯇꯔꯁꯤꯗ ꯑꯩ ꯃꯌꯥꯝ ꯂꯣꯏꯅ ꯄꯥꯔꯔꯣꯏꯒꯦ꯫ ꯑꯩ ꯀꯩꯅꯣꯗ, ꯑꯩꯒꯤ ꯀꯂꯤꯛ ꯃꯦꯗꯤꯌꯥꯒꯤ ꯐ꯭ꯔꯦꯟꯁꯤꯡꯗ ꯑꯩ ꯂꯣꯏꯅ ꯀꯣꯄꯤ ꯑꯃꯃꯝ ꯑꯗꯨꯝ ꯌꯧꯍꯟꯅꯕ ꯇꯧꯖꯔꯒꯦ꯫ ꯁꯤꯗ ꯑꯩꯅ ꯃꯔꯨ ꯑꯣꯏꯅ ꯍꯥꯏꯔꯤꯁꯤ ꯀꯩꯁꯨ ꯅꯠꯇꯦ꯫ ꯑꯩꯈꯣꯏꯒꯤ ꯁꯤꯗ ꯂꯩꯔꯤꯕ ꯏꯂꯤꯒꯦꯜ ꯏꯃꯤꯒ꯭ꯔꯦꯟꯠꯁꯀꯤ ꯊꯦꯡꯅꯔꯤꯕꯁꯦ, ꯃꯁꯤ ꯑꯅꯧꯕ ꯅꯠꯇꯦ꯫ ꯑꯗꯨꯒ ꯃꯇꯝꯗꯨꯗ ꯑꯩꯈꯣꯏ ꯔꯤꯐ꯭ꯌꯨꯖꯤ ꯑꯣꯏꯅ ꯂꯩꯈꯤꯕ ꯍꯥꯏꯇꯥꯔꯦ꯫ ꯁꯦ, ꯁꯄꯣꯁ, 1967ꯗ ꯒꯤ ꯂꯥꯛꯑꯒ, ꯁꯦ, ꯀꯩꯅꯣꯗ, ꯑꯩꯈꯣꯏ ꯃ꯭ꯌꯥꯟꯃꯥꯔꯒꯤꯗ ꯕ꯭ꯔꯃꯥ ꯀꯧꯔꯤꯉꯩꯗ ꯑꯩꯈꯣꯏꯒꯤ ꯃꯤꯂꯤꯇꯔꯤ ꯀꯨ ꯑꯃ ꯇꯧꯈꯤ 1962ꯗ꯫ ꯑꯗꯨꯒꯤ ꯃꯤꯂꯤꯇꯔꯤ ꯀꯨꯗꯨꯒꯤ ꯃꯇꯨꯡꯗ, ꯑꯗꯨꯒꯤ ꯏꯔꯥꯡꯗꯨꯒ ꯏꯔꯣꯏꯅꯅ ꯃꯌꯥꯝ ꯑꯃ ꯆꯦꯟꯁꯤꯜꯂꯛꯈꯤꯕ ꯍꯥꯏꯇꯥꯔꯦ, ꯁꯦꯜꯇꯔ ꯂꯧꯔꯒ꯫ ꯃꯗꯩꯗ ꯑꯩꯈꯣꯏꯒꯤ ꯃꯇꯝꯗꯨꯒꯤ ꯑꯣꯅꯔꯦꯕꯜ MP ꯑꯥꯎꯇꯔꯒꯤ, ꯁ꯭ꯔꯤ ꯄꯥꯎꯀ꯭ꯋꯥꯏ ꯍꯥꯎꯀꯤꯞ, ꯄꯥꯎꯀ꯭ꯋꯥꯏ ꯍꯥꯎꯀꯤꯞꯅ ꯃꯤꯅꯤꯁꯇ꯭ꯔꯤ ꯑꯣꯐ ꯍꯣꯝ ꯑꯦꯐꯤꯌꯔꯁꯇ ꯏꯕ ꯆꯤꯊꯤ, ꯑꯩꯈꯣꯏ ꯁꯨꯃꯥꯏꯅ ꯇꯧꯗꯅ 1,500 ꯐꯦꯃꯤꯂꯤ, ꯕꯔꯃꯤꯁ ꯔꯤꯐ꯭ꯌꯨꯖꯤ ꯀꯨꯀꯤ, 1,500 ꯑꯩꯈꯣꯏ ꯁꯤꯗ ꯂꯩꯌꯦ, ꯁꯥꯏꯀꯨꯜ ꯑꯃꯗꯤ ꯎꯈ꯭ꯔꯨꯜ ꯑꯦꯔꯤꯌꯥꯗ꯫ ꯑꯗꯣ ꯃꯁꯤꯒꯤ ꯆꯥꯅ ꯊꯛꯅꯕ ꯄꯤꯌꯨ ꯈꯣꯠꯂꯨ ꯀꯥꯏꯅ ꯍꯥꯏꯕ ꯆꯦꯒꯗꯣ, ꯃꯗꯨꯒꯗꯣ ꯂꯣꯏꯅ ꯌꯥꯎꯔꯒ ꯑꯩ ꯒꯕꯔꯅꯔꯗ ꯉꯁꯤꯗꯤ ꯌꯥꯝ ꯍꯔꯥꯎꯅ, ꯁꯥꯔ, ꯁꯦꯟꯇ꯭ꯔꯦꯜ ꯒꯣꯔꯃꯦꯟꯅ ꯃꯅꯤꯄꯨꯔꯗ ꯏꯂꯤꯒꯦꯜ ꯏꯃꯤꯒ꯭ꯔꯦꯟꯠꯀꯤ, ꯏꯂꯤꯒꯦꯜ ꯏꯃꯤꯒ꯭ꯔꯦꯟꯠ ꯍꯥꯏꯁꯤ ꯅꯣꯠ ꯑꯣꯟꯂꯤ ꯀꯩꯅꯣꯅꯤꯀꯣ, ꯑꯩꯈꯣꯏ ꯃ꯭ꯌꯥꯟꯃꯥꯔꯤꯁ ꯈꯛꯇ ꯅꯠꯇꯦꯀꯣ, ꯏꯂꯤꯒꯦꯜ ꯏꯃꯤꯒ꯭ꯔꯦꯟꯠꯁꯤꯗ ꯕꯪꯒ꯭ꯂꯥꯗꯦꯁꯤꯁꯨ ꯌꯥꯎꯔꯤ꯫ ꯑꯩꯈꯣꯏꯅ ꯈꯟꯗꯣꯛꯄꯗ ꯕꯪꯒ꯭ꯂꯥꯗꯦꯁ ꯊꯦꯡꯅꯕ ꯌꯥꯎꯔꯤꯗꯨꯅꯤ ꯍꯥꯏꯁꯤꯀꯣ, ꯕꯪꯒ꯭ꯂꯥꯗꯦꯁꯁꯤ꯫ ꯑꯗꯨꯅ ꯍꯥꯏꯔꯤꯕ ꯑꯅꯤꯁꯤꯒꯤ ꯄꯣꯠꯁꯤ, ꯕꯪꯒ꯭ꯂꯥꯗꯦꯁꯁꯤꯗꯤ ꯅꯦꯁꯅꯦꯜꯂꯤ ꯈꯪꯕꯤꯔꯦ, ꯑꯗꯨꯒ ꯃ꯭ꯌꯥꯟꯃꯥꯔꯤꯁꯤꯗꯒꯤ ꯂꯥꯛꯏ ꯑꯁꯤ ꯅꯍꯥꯟꯈꯩ ꯈꯪꯗꯅ ꯇꯧꯔꯝꯕꯗꯨ, ꯉꯔꯥꯡ ꯅꯍꯥꯟꯒꯤ ꯆꯦꯗꯨꯗ ꯊꯥ ꯑꯃꯒꯤ ꯃꯇꯝ ꯄꯤꯔꯛꯄꯗꯨꯗ ꯑꯩꯅ, ꯑꯩ ꯆꯤꯊꯤꯁꯤꯗ ꯑꯩꯅ ꯍꯥꯏꯔꯤꯁꯤ, ꯊꯥ ꯑꯃꯗꯗꯤ ꯀꯩꯁꯨ ꯑꯩꯈꯣꯏꯁꯤ ꯅꯪꯉꯣꯏ꯫ ꯍꯥꯏꯕꯗꯤ ꯍꯥꯟꯅꯗꯒꯤ ꯑꯩꯈꯣꯏ, ꯑꯩ ꯂꯣꯏꯅ ꯁꯤꯗꯩꯗ ꯑꯩꯈꯣꯏ ꯑꯣꯅꯔꯦꯕꯜ ꯃꯇꯝꯗꯨꯒꯤ ꯂꯦꯠꯄꯥꯎ ꯍꯥꯎꯀꯤꯞ, ꯑꯣꯅꯔꯦꯕꯜ ꯃꯤꯅꯤꯁꯇꯔꯅ ꯂꯤꯗ ꯇꯧꯔꯒ ꯁꯦꯝꯕ ꯀꯦꯕꯤꯅꯦꯠ ꯁꯕ ꯀꯃꯤꯇꯤ, ꯑꯗꯩ ꯃꯥꯏ ꯃꯈꯥꯗ ꯁꯦꯝꯕ ꯁꯦꯀ꯭ꯔꯦꯇꯔꯤꯁꯤꯡ, ꯀꯃꯤꯁꯅꯔꯁꯤꯡꯒꯤ ꯃꯥꯒꯤ ꯀꯩꯅꯣꯁꯤꯡ, ꯀꯃꯤꯇꯤꯁꯤꯡ, ꯑꯗꯨꯒ ꯃꯗꯨꯗꯩꯗ ꯐꯪꯈꯤꯕ ꯃꯤ 2448 ꯄꯨꯝꯅꯃꯛ ꯗꯤꯇꯦꯜ ꯂꯣꯏꯅ ꯌꯥꯎꯔꯦ ꯁꯤꯗꯩꯗ꯫ ꯑꯗꯒꯤ ꯑꯩꯈꯣꯏꯅ ꯀꯃꯥꯏ ꯀꯃꯥꯏ ꯇꯧꯈꯤꯒꯦ, ꯑꯗꯒꯤ ꯀꯔꯥꯏ ꯀꯌꯥ ꯗꯤꯄꯣꯔꯠ ꯇꯧꯈꯤ, ꯑꯗꯒꯤ ꯀꯩꯅꯣꯗꯒꯤ ꯀꯌꯥ ꯐꯥꯏ, ꯃꯣꯔꯦꯗꯒꯤ ꯀꯌꯥ ꯐꯥꯏ, ꯑꯗꯒꯤ ꯀꯩꯅꯣꯗꯒꯤ, ꯑꯩꯈꯣꯏꯒꯤ ꯆꯨꯔꯆꯥꯟꯄꯨꯔꯗꯒꯤ ꯀꯌꯥ ꯐꯥꯏ, ꯑꯗꯒꯤ ꯀꯌꯥ ꯁꯥꯖꯟꯅꯕ ꯂꯩꯔꯝꯃꯤꯒ ꯍꯥꯏꯕꯅꯆꯤꯡꯕ ꯃꯌꯥꯝꯗꯣ ꯂꯣꯏꯅ ꯗꯥꯇꯥꯗꯣ ꯇꯧꯔꯀꯥꯟꯗ ꯃꯉꯣꯟꯗ ꯁꯤꯒꯤꯁꯦ ꯁꯦꯠ ꯑꯃ ꯑꯩ ꯑꯣꯅꯔꯦꯕꯜ ꯒꯕꯔꯅꯔꯗ ꯄꯤꯖꯔꯝꯃꯦ꯫ ꯑꯗꯣ ꯃꯥꯅꯁꯨ ꯌꯥꯝ ꯃꯨꯟꯅ ꯄꯥꯕꯤꯔꯒ, ꯁꯤꯒꯤ ꯃꯌꯥꯝꯁꯤ ꯁꯨꯡꯁꯣꯏ ꯁꯣꯏꯗꯅ ꯑꯩ, ꯍꯥꯟꯅꯁꯨ ꯃꯥꯅ ꯍꯣꯝ ꯁꯦꯀ꯭ꯔꯦꯇꯔꯤ ꯑꯣꯏꯔꯤꯉꯩꯗ ꯃꯥꯅ ꯃꯦꯆꯤꯟꯒ ꯄꯤꯔꯒ ꯈꯟꯗꯣꯛꯄ ꯍꯧꯈꯤꯕꯅꯦ, ꯑꯩꯈꯣꯏꯒꯤ ꯏꯂꯤꯒꯦꯜ ꯏꯃꯤꯒ꯭ꯔꯦꯟ ꯈꯟꯗꯣꯛꯄꯒꯤꯁꯦ ꯃꯦꯆꯤꯟꯒ ꯄꯤꯔꯛꯇꯅ ꯇꯧꯔ ꯃꯥ ꯅꯤꯡꯁꯤꯡꯉꯛꯑꯦ꯫ ꯑꯗꯨꯅ ꯃꯁꯤ ꯐꯖꯅ ꯑꯩ ꯃꯈꯥ ꯆꯠꯊꯅꯕ ꯑꯩ ꯑꯗꯨꯝ ꯇꯧꯒꯦ, ꯑꯗꯨꯒ ꯃꯇꯝꯁꯨ ꯑꯗꯨꯝ ꯁꯥꯡꯗꯣꯛꯅꯕ ꯂꯧꯒꯦꯅ ꯑꯗꯨꯃꯥꯏꯅ ꯍꯥꯏꯕꯤꯔꯛꯏ꯫ ꯑꯗꯨꯅ ꯃꯔꯨ ꯑꯣꯏꯅ ꯁꯤꯅꯤ, ꯍꯧꯖꯤꯛ ꯊꯣꯛꯏꯕ ꯏꯔꯥꯡꯁꯤꯒꯤꯗꯤ ꯑꯩꯅ ꯁꯕꯁꯥꯏꯠ ꯃꯣꯏ ꯆꯦ ꯆꯥꯡ ꯀꯩꯀꯩ ꯈꯔ ꯁꯣꯏꯈꯤꯕ ꯂꯥꯟꯈꯤꯕꯗꯣ ꯍꯥꯏꯅꯔꯒ ꯇꯧꯁꯦꯅ ꯍꯥꯏꯕꯗꯨꯗ ꯃꯥꯁꯨ ꯑꯗꯨꯃꯥꯏꯅ ꯌꯥꯅꯤꯡꯕ ꯂꯩꯍꯧꯔꯤ꯫ ꯁꯣꯏꯅ ꯑꯩ ꯌꯥꯅꯒꯗ꯭ꯔꯥ ꯍꯥꯏꯅ ꯈꯜꯂꯦ꯫ ꯑꯗꯨꯒ ꯌꯥꯝ ꯃꯔꯨ ꯑꯣꯏꯅ IDPꯒꯤ ꯂꯩꯔꯤꯕ, ꯑꯗꯨꯒ ꯃꯣꯏꯁꯤ ꯃꯌꯨꯝꯗ ꯍꯜꯍꯟꯅꯕꯒꯤ ꯈꯤꯇꯪ ꯊꯨꯅ ꯁ꯭ꯇꯦꯞ ꯂꯧꯕꯤꯌꯨ ꯍꯥꯏꯕꯁꯤꯃꯅꯦ, ꯍꯥꯏꯋꯦ ꯍꯥꯡꯅꯅꯕ, ꯑꯗꯒꯤ ꯗꯤꯁꯑꯥꯔꯝ ꯇꯧꯅꯅꯕ, ꯑꯦꯖꯦꯟꯗꯥ ꯑꯍꯨꯝꯗꯨꯒꯤ ꯃꯇꯨꯡꯗ ꯁꯤꯁꯦ ꯈ꯭ꯋꯥꯏꯗꯒꯤ ꯍꯦꯟꯅ ꯃꯔꯨ ꯑꯣꯏꯕ꯫ ꯁꯤ ꯃꯔꯝꯗꯤ ꯊꯣꯛꯂꯛꯏꯕ ꯘꯇꯅꯥ ꯄꯨꯝꯅꯃꯛꯁꯤ ꯏꯂꯤꯒꯦꯜ ꯏꯃꯤꯒ꯭ꯔꯦꯟꯠꯁ ꯁꯤ ꯈꯟꯗꯣꯛꯎꯕꯗꯒꯤ ꯊꯣꯛꯂꯛꯄꯅꯦꯅ ꯃꯌꯥꯝꯅ ꯂꯧꯅꯕꯅꯤꯅ, ꯑꯗꯨꯅ ꯁꯤꯒꯤ ꯄꯣꯏꯟꯠꯁꯤ ꯊꯕꯛ ꯇꯧꯕꯤꯌꯣꯅ ꯑꯩꯅ ꯐꯖꯅ ꯑꯩꯒꯤ ꯍꯣꯔꯦꯟ ꯗꯥꯇꯥ ꯃꯌꯥꯝ ꯑꯃ ꯁꯤꯗ ꯂꯣꯏꯅ ꯌꯥꯎꯔꯦ꯫ ꯃꯤ ꯀꯌꯥ ꯐꯪꯈꯤꯕꯅꯣ, ꯀꯌꯥ ꯇꯧꯈꯤꯕꯅꯣ, ꯑꯩꯈꯣꯏꯅ ꯀꯔꯥꯏ ꯀꯔꯥꯏꯗ ꯀꯔꯤ ꯀꯔꯤ ꯇꯧꯔꯝꯃꯒꯦ ꯍꯥꯏꯕꯅꯆꯤꯡꯕꯁꯦ꯫ ꯑꯗꯨꯅ ꯃꯥꯅꯁꯨ, ꯑꯣꯅꯔꯦꯕꯜ ꯒꯕꯔꯅꯔꯅꯁꯨ ꯃꯥ ꯐꯨꯜꯂꯤ ꯀꯣꯑꯣꯄꯔꯦꯠ ꯇꯧꯅꯤ ꯍꯥꯏꯗꯅ ꯇꯧꯍꯧꯏ꯫ ꯑꯗꯣ ꯌꯥꯔꯒꯗꯤ ꯄ꯭ꯔꯖꯥꯅ ꯃꯥꯡꯗ ꯇꯥꯔꯤꯕ ꯏꯁꯨꯁꯤ ꯊꯨꯅ ꯂꯣꯏꯁꯤꯟꯍꯟꯕ ꯄꯥꯝꯃꯤ ꯍꯥꯏꯗꯅ ꯑꯗꯨꯃꯥꯏꯅꯁꯨ ꯑꯩ ꯊꯝꯖꯔꯝꯃꯤ꯫ ꯁꯤ ꯈꯛꯇꯪ ꯑꯩ ꯃꯌꯥꯝꯗ ꯄꯥꯎꯗꯝꯒꯦ ꯍꯥꯏꯗꯅꯕ ꯑꯩ ꯀꯩꯅꯣ ꯇꯧꯕꯅꯤ꯫ ꯉꯁꯤ ꯆꯠꯂꯨꯕꯁꯦ ꯑꯦꯄꯣꯏꯟꯠꯃꯦꯟꯠ ꯁꯤꯛ ꯇꯧꯔꯒ ꯆꯠꯄ꯭ꯔꯥ?